ꯅꯨꯡꯁꯤꯕꯒꯤꯗꯃꯛꯅꯤ ꯅꯨꯡꯁꯤꯕ ꯌꯥꯎꯗ꯭ꯔꯕ ꯑꯔꯦꯝꯕ ꯃꯄꯣꯛꯅꯤ ꯀꯥꯏꯅꯅꯤꯡꯗꯕꯅ ꯑꯩꯒꯤ ꯋꯥꯔꯦꯞꯅꯤ ꯒꯨꯋꯥꯍꯥꯇꯤꯗꯁꯨ ꯅꯣꯡ ꯆꯨꯔꯦꯁꯦ ꯑꯩꯅꯗꯤ ꯁꯤꯂꯣꯡꯗ ꯆꯨꯏ ꯂꯪꯀꯥꯗ ꯆꯨꯏ ꯍꯥꯏꯅ ꯇꯥꯔꯝꯃꯦ ꯑꯩꯈꯣꯏ ꯁꯤꯗꯁꯨ ꯆꯨꯔꯦꯁꯦ ꯃꯌꯥꯝ ꯑꯗꯨ ꯅꯣꯡ ꯆꯨꯔꯦ ꯃꯤꯁꯨ ꯊꯕꯛ ꯁꯨꯔꯤ ꯅꯣꯡ ꯃꯔꯛꯁꯤꯒ ꯁꯤ ꯆꯨꯔꯗꯤ ꯁꯤ ꯄꯥꯅ ꯃꯥꯟꯕ ꯍꯩꯅꯤ ꯍꯥꯏ ꯁꯤꯁꯦ ꯍꯩꯅꯥ ꯀꯧꯔꯤ ꯁꯤ ꯑꯩꯈꯣꯏ ꯉꯥ ꯊꯣꯡꯕꯒꯁꯨ ꯆꯥꯖꯥꯏ ꯁꯤ ꯄ꯭ꯔꯦꯁꯔꯗꯁꯨ ꯐꯩ ꯍꯥꯏ ꯑꯩ ꯉꯁꯤꯇꯅꯦ ꯑꯍꯥꯟꯕ ꯀꯩꯅꯣ ꯄ꯭ꯔꯦꯁꯔ ꯅꯠꯇꯦ ꯁꯣꯔꯤ ꯁꯨꯒꯔ ꯂꯩꯕ ꯃꯤ ꯗꯥꯏꯕꯦꯇꯤꯁ ꯂꯩꯕ ꯃꯤꯁꯨ ꯐꯩ ꯍꯥꯏ ꯁꯤ ꯍꯩꯅꯥꯁꯦ ꯑꯩꯗꯤ ꯉꯁꯤ ꯐꯥꯔꯁ ꯇꯥꯏꯝꯅꯤ ꯇꯦꯁ ꯇꯧꯔꯅꯤ ꯁꯦ ꯀꯌꯥꯝ ꯍꯔꯥꯎꯋꯦ ꯀꯌꯥ ꯅꯨꯡꯁꯤꯔꯦ ꯑꯩꯈꯣꯏ ꯅꯦꯅꯦ ꯑꯃꯈꯛꯅ ꯄꯤꯔꯛꯏꯅꯦꯕ ꯃꯆꯥꯅꯨꯄꯤꯒꯤ ꯃꯈꯨꯠꯇ ꯁꯤ ꯎ ꯐꯪꯗꯕ ꯄꯣꯠ ꯎꯔꯦ ꯌꯥꯝ ꯅꯨꯡꯉꯥꯏꯔꯦ ꯑꯩ ꯍꯟꯖꯤꯟ ꯍꯟꯖꯤꯟꯅ ꯁꯨꯝ ꯁꯤꯁꯦ ꯑꯩ ꯀꯩ ꯍꯥꯏꯇꯥꯔꯦ ꯚꯤꯗꯤꯑꯣ ꯁꯨꯝ ꯅꯝꯅ ꯂꯩꯅꯤꯡꯉꯦ ꯄꯥꯟꯅ ꯃꯥꯟꯕ ꯀꯩꯅꯣ ꯍꯥꯏꯁꯦ ꯍꯩꯅꯥꯅꯤ ꯉꯥ ꯊꯣꯡꯕꯗꯁꯨ ꯊꯥꯛꯄ ꯍꯥꯎꯔꯤ ꯍꯥꯏ ꯊꯣꯠꯂꯤ ꯍꯥꯏ ꯁꯤꯁꯦ ꯑꯩꯈꯣꯏ ꯁꯣꯝꯗ ꯈꯪꯅꯔꯝꯕ ꯌꯥꯏ ꯑꯩ ꯉꯁꯤꯇꯃꯛ ꯎꯔꯤ ꯁꯤ ꯄꯣꯠꯁꯦ ꯑꯁꯤꯅ ꯕꯣꯔꯥ ꯍꯧꯖꯥꯕ ꯕꯣꯛꯐꯨꯜ ꯍꯥꯏꯗꯣ ꯁꯤ ꯖꯦꯅꯝꯁꯤ ꯌꯦꯡꯉꯨꯀꯣ ꯌꯨꯝꯒꯤꯅꯤ ꯉꯥꯛꯇꯪꯅꯤ ꯐꯖꯗ꯭ꯔꯥ ꯑꯗꯨꯒ ꯌꯨꯝꯒꯤ ꯁꯒꯣꯜ ꯍꯋꯥꯏꯁꯨ ꯄꯤꯔꯛꯏꯕ ꯌꯨꯝꯁꯦ ꯃꯌꯥꯝ ꯁꯤꯅ ꯌꯨꯝꯒꯤ ꯁꯒꯣꯜ ꯍꯋꯥꯏꯗꯨꯅꯤ ꯁꯤ ꯀꯌꯥ ꯌꯥꯝꯃꯤ ꯌꯦꯡꯉꯨ ꯑꯩꯗꯤ ꯌꯥꯝ ꯍꯔꯥꯎꯔꯦ ꯍꯦꯜꯂꯣ ꯃꯌꯥꯝ ꯁꯤ ꯄꯣꯠ ꯆꯩ ꯃꯌꯥꯝꯁꯦ ꯀꯁꯥꯔꯗꯒꯤ ꯑꯩ ꯅꯦꯅꯦ ꯑꯃꯈꯛꯅ ꯄꯤꯕꯤꯔꯛꯄꯅꯤ ꯌꯥꯝ ꯅꯨꯡꯁꯤ ꯃꯥ ꯄꯤꯔꯛꯄꯒꯤ ꯑꯩꯅ ꯊꯦꯡꯀ꯭ꯌꯨ ꯍꯥꯏꯅꯤꯡꯅ ꯑꯩ ꯁꯤ ꯇꯧꯔꯤꯗꯤ ꯃꯦꯃꯣꯔꯤ ꯑꯣꯏꯅꯕꯒꯤ ꯁꯤ ꯃꯌꯥꯝꯗ ꯁꯦꯌꯔ ꯇꯧꯔꯤꯅꯤ ꯁꯤ ꯃꯅꯥꯁꯦ ꯑꯩꯗꯤ ꯈꯪꯗꯦ ꯍꯩꯅꯥꯅꯤ ꯍꯥꯏ ꯃꯔꯤ ꯆꯠꯇꯦ ꯍꯥꯏ ꯁꯤ ꯀꯁꯥꯔꯔꯣꯝꯗ ꯆꯥꯅꯩ ꯁꯤꯁꯦ ꯍꯩꯅꯥꯅꯤ ꯁꯤꯁꯦ ꯄꯨꯔꯥ ꯄꯥꯅ ꯑꯗꯨꯃꯥꯏꯅ ꯇꯧꯔꯤ ꯑꯩ ꯑꯦꯛꯕꯥꯔꯁꯨ ꯎꯗ꯭ꯔꯤ ꯁꯤ ꯄꯣꯠꯁꯦ ꯑꯗꯨꯒꯤ ꯅꯦꯅꯦꯅ ꯄꯤꯔꯛꯏꯅꯤ ꯑꯩꯅ ꯍꯣꯏ ꯈꯪꯗ꯭ꯔꯤ ꯄꯤꯔꯛꯑꯣ ꯍꯥꯏꯕ ꯁꯤꯁꯦ ꯃꯁꯛ ꯈꯪꯗꯕ ꯄꯣꯠꯅꯤ ꯑꯗꯨꯒ ꯁꯤꯅ ꯖꯦꯅꯝꯁꯨ ꯃꯌꯥꯝ ꯑꯃ ꯀꯌꯥꯝ ꯌꯨꯝꯒꯤ ꯄꯤꯔꯛꯏ ꯁꯤꯅ ꯐꯨꯜꯗꯣ ꯕꯣꯔꯥ ꯍꯧꯅꯕꯩ ꯁꯒꯣꯜ ꯍꯋꯥꯏꯁꯤꯁꯨ ꯌꯨꯝꯒꯤꯅꯤ ꯐꯤ ꯃꯇꯦꯛꯁꯤꯁꯨ ꯑꯩꯒꯤ ꯒꯤꯐ ꯄꯤꯔꯦ
ꯍꯧꯖꯤꯛꯅ ꯃꯌꯥꯝ ꯒꯨꯋꯥꯍꯥꯇꯤꯒꯤ ꯃꯅꯥꯛꯇ ꯂꯩ ꯂꯥꯍꯣꯔꯤ ꯘꯥꯠ ꯍꯥꯏꯗꯣ ꯑꯁꯥꯝꯗ ꯑꯗꯨꯝꯅꯤ ꯁꯤꯁꯦ ꯎꯂꯨꯕꯥꯔꯤ ꯀꯧꯔꯤ ꯕ꯭ꯔꯍ꯭ꯃꯄꯨꯇ꯭ꯔ ꯃꯅꯥꯛꯇ ꯂꯥꯍꯣꯔꯤ ꯘꯥꯠ ꯍꯥꯏ ꯖꯒꯥ ꯑꯗꯨꯒ ꯎꯂꯨꯕꯥꯔꯤꯗ ꯌꯦꯡꯁꯤ ꯀꯣꯏꯃꯤꯟꯅꯔꯁꯤ ꯕ꯭ꯔꯍ꯭ꯃꯄꯨꯇ꯭ꯔ ꯃꯐꯝꯁꯦ ꯀꯩꯅꯣ ꯉꯁꯥꯏ ꯍꯥꯏꯗꯣ ꯎꯂꯨꯕꯥꯔꯤ ꯎꯂꯨꯕꯥꯔꯤꯅ ꯖꯒꯥꯗꯣ ꯕ꯭ꯔꯍ꯭ꯃꯄꯨꯇ꯭ꯔꯅꯤ ꯀꯪꯖꯜꯂꯦ ꯏꯁꯤꯡ ꯄꯨꯝꯅꯃꯛ ꯑꯁꯤꯒ ꯎꯔꯤꯁꯦ ꯀꯩꯅꯣ ꯆꯨꯒꯖꯥꯛ ꯄꯥꯝꯕꯤ ꯃꯇꯟꯁꯦ ꯄꯥꯜꯂꯤ ꯆꯨꯒꯖꯥꯛꯁꯦ ꯄꯥꯜꯂꯤꯅꯦ ꯖꯥꯅꯤ ꯈꯔ lupa sama ke pura mana piakan ada je cana mali cana pambi morok lah tu kang sale ising pada kang he si mapao yung lang gitu mini. tu na itu ising kang Kita tahu bawa ni apa. Bisa kata ni punya. itu cukup jak fazare cukup jak tak puk tan ya ni sih Moi lengoi lam dan apa apa hen man. Sing saya dah sudah oi. oi cim lengoi mata ni na yung ni na kong putan kan Nampai na tanggal lagi ini. hi ka le jor ba to hi le je pal jo le yu ja ne choko sam Lau gitu kan. moi da hai gra ka Hai kan ya. Tapi ya pani khani na lage no na na ei heri kita kheti je oh pani okoman hei ase lagi আছে ন পানী যেতিয়া পানীটো ফুল হয় তেতিয়া মানে খালি ইয়াত মানুহ মাছ আছে নেকি নাই এইফালে বস্তি আছে ন ইয়াত হাতী আছে নোলায় নেকি ওলাই হাতী বাঘ বাঘো ওলায় হৰিণ সব আছে খেতিটো মজা লাগিছে দেই মখাজৰ আছে চাগে ন সব আছে ইয়াৰ পৰা দুটা তিনটা ফটো মাৰিছে এইটো হেৰি কি কয় এইটো হেৰি চৰৰ পৰা ৰিজাৰ্ভ আছে নেকি এইফালে নাই ফুৰে এইফালে মানুহ নেকি এইফালে এইবিলাক চৰ এইবিলাক যেতিয়া পানী হ'ব ꯁꯤ ꯃꯌꯥꯝ ꯆꯥꯍꯧ ꯃꯨꯕꯤꯒꯤꯅꯦ ꯑꯩꯅ ꯁꯨꯃꯥꯏꯅ ꯇꯧꯅ ꯆꯥꯍꯧ ꯇꯟꯗꯣ ꯍꯧꯔꯤꯅꯤ ꯁꯤꯁꯦ ꯃꯌꯥꯝ ꯑꯩ ꯑꯆꯥꯊꯥꯎꯗꯣ ꯍꯧꯕꯅ ꯍꯥꯎꯔꯤ ꯁꯤꯁꯦ ꯘꯤꯗꯁꯨ ꯍꯥꯎꯔꯤ ꯅꯞꯁꯜꯂꯤ ꯆꯤꯅꯤ ꯈꯤꯇꯪ ꯊꯨꯝ ꯈꯤꯇꯪ ꯍꯥꯞꯄꯤ ꯁꯤꯁꯦ ꯃꯌꯥꯝ ꯍꯥꯎꯕꯅꯤ ꯆꯥꯍꯧ ꯃꯨꯕꯤꯒꯤ ꯁꯨꯃꯥꯏꯅ ꯇꯟ ꯇꯧꯕꯁꯦ ꯈꯤꯔꯗ ꯅꯠꯇꯅ ꯁꯤꯁꯨ ꯍꯥꯎꯕꯅꯤ